ꯃꯌꯥꯝ ꯉꯁꯤ ꯇ꯭ꯔꯥꯎ ꯃꯅꯤꯄꯨꯔ ꯚꯔꯁꯦꯁ ꯌꯣꯔꯗꯥ, ꯌꯣꯔꯗꯥ ꯍꯥꯏꯗꯤ ꯌꯣꯔ ꯗꯥꯂꯣꯡꯒ ꯁꯥꯟꯅꯕ ꯍꯥꯏꯇꯥꯔꯦꯀꯣ꯫ ꯗꯥꯂꯣꯡ ꯍꯥꯏꯁꯦ ꯀꯨꯀꯤꯅꯤꯀꯣ ꯃꯌꯥꯝ ꯈꯪꯉꯝꯃꯅꯤ꯫ ꯑꯗꯣ ꯀꯨꯀꯤꯒ ꯃꯩꯇꯩ ꯁꯥꯟꯅꯕꯗ ꯑꯩꯈꯣꯏꯒꯤ ꯃꯩꯇꯩꯅ ꯉꯝꯃꯦ ꯍꯥꯏꯇꯥꯔꯦ꯫ ꯃꯩꯇꯩꯅ ꯃꯥꯏ ꯄꯥꯛꯑꯦ, ꯒꯣꯜ 2 ꯆꯟꯅ ꯉꯝꯃꯦ꯫ ꯑꯗꯣ ꯉꯁꯤ ꯗꯥꯂꯣꯡ ꯄꯥꯔꯇꯤ ꯌꯥꯝꯅ ꯁꯥꯎꯅꯈ꯭ꯔꯦ ꯃꯌꯥꯝ, ꯃꯣꯏ ꯄꯣꯔꯕꯅꯤꯅ꯫ ꯑꯩꯈꯣꯏ ꯃꯅꯤꯄꯨꯔ ꯇꯤꯝꯅ ꯉꯝꯃꯦꯀꯣ, ꯑꯗꯨꯅ ꯃꯣꯏ ꯄꯣꯔꯕꯅꯤꯅ ꯌꯥꯝ ꯁꯥꯎꯅꯔꯦ ꯃꯣꯏꯁꯦ꯫ ꯁꯥꯟꯅꯕ ꯌꯥꯝ ꯀꯜꯂꯦ ꯃꯅꯤꯄꯨꯔ ꯃꯆꯥꯁꯤꯡ꯫ ꯍꯌꯦꯡꯁꯨ ꯃꯅꯤꯄꯨꯔꯒꯤ ꯇꯤꯝꯅꯤ꯫ 10 ꯇꯥꯔꯤꯛꯇꯅ ꯅꯦꯔꯣꯀꯥ FC ꯃꯌꯥꯝ ꯁꯥꯟꯅꯗꯣꯔꯤ꯫ ꯑꯗ ꯚꯤꯗꯤꯑꯣꯁꯦ ꯃꯄꯨꯡ ꯐꯥꯅ ꯌꯦꯡꯕꯤꯌꯨ ꯍꯥꯏꯅ ꯍꯥꯏꯖꯔꯤ꯫ ꯐꯖꯩ, ꯐꯖꯩ꯫ ꯆꯠꯂꯣ, ꯆꯠꯂꯣ, ꯆꯠꯂꯣ꯫ ꯐꯤꯔꯥꯟꯗ ꯎꯠꯂꯨ ꯌꯥꯗ꯭ꯔꯣ? ꯐꯤꯔꯥꯟꯗ ꯃꯊꯛ ꯊꯥꯡꯒꯠꯂꯣ꯫ ꯑꯗꯣ ꯃꯊꯛ ꯊꯥꯡꯒꯠꯂꯣ, ꯐꯤꯔꯥꯟꯗꯣ ꯃꯊꯛ ꯊꯥꯡꯒꯠꯂꯣ, ꯑꯗꯨ ꯃꯊꯛ ꯊꯥꯡꯒꯠꯂꯣ꯫ ꯖꯥꯏ, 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 ꯖꯥꯏ꯫ ꯄꯥꯏꯔꯣꯏꯌꯦ꯫ ꯐ꯭ꯂꯦꯛ ꯄꯥꯏꯅꯤ ꯀꯣꯟꯅ ꯐꯣꯇꯣ ꯀꯥꯞꯄ ꯃꯇꯝꯗ, ꯐꯣꯇꯣ ꯀꯥꯞꯄ ꯃꯇꯝꯗ꯫ ꯍꯥꯏꯗꯤ ꯃꯣꯏ ꯄ꯭ꯂꯥꯏ ꯀꯩꯅꯣ ꯇꯧꯔꯦ꯫ ꯄ꯭ꯔꯥꯏꯖ ꯄꯤꯈꯤꯗꯣꯏꯅꯦ ꯍꯥꯟꯅ, ꯄ꯭ꯔꯥꯏꯖ ꯄꯤꯈꯤꯒꯦ, ꯑꯗꯨ ꯃꯇꯨꯡꯗ ꯀꯥꯞꯄ꯫ ꯑꯩ, ꯂꯥꯎ, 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 ꯏꯃꯥ, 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 ꯌꯥꯏꯐꯔꯦ, ꯂꯥꯎ, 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 ꯂꯥꯎ꯫ ꯂꯥꯎ, ꯂꯥꯎ꯫ যিহেতু আমাদের এই টুর্নামেন্ট, নকআউট টুর্নামেন্ট, আজকে যারা পরাজিত হয়েছে তাদেরকে আমরা এই টুর্নামেন্টে খেলতে দেখতে পারবো না। তাই আমাদের এবারে টুর্নামেন্টের স্মৃতিস্বরূপ তাদেরকে মেমেন্টো দিয়ে আমরা সম্মানিত করব। আমাদের আজকের অতিথিরা প্লেয়ারদের হাতে মেমেন্টো দিচ্ছে। দর্শকদের অনুরোধ করবো জোরে হাততালি দেওয়ার জন্য।